ꯉꯁꯤꯅ ꯇꯔꯦꯠꯁꯨꯕ ꯄꯔꯥ ꯁꯒꯣꯜ ꯀꯥꯡꯖꯩ ꯍꯥꯏꯕꯁꯦ ꯄꯥꯔꯁꯤ꯫ ꯁꯒꯣꯜ ꯀꯥꯡꯖꯩ, ꯁꯒꯣꯜ ꯀꯥꯡꯖꯩ, ꯃꯅꯤꯄꯨꯔ ꯀꯥ, ꯃꯅꯤꯄꯨꯔꯒꯤ ꯑꯦꯛ ꯑꯃ ꯄ꯭ꯔꯥꯆꯤꯟ ꯃꯃꯥꯡꯉꯩꯗꯒꯤ ꯂꯩꯔꯛꯂꯕ ꯈꯦꯜ ꯍꯦ ꯃꯁꯥꯟꯅꯅꯤ꯫ ꯁꯒꯣꯜ ꯀꯥꯡꯖꯩ ꯑꯁꯤ ꯃꯅꯤꯄꯨꯔꯒꯤ ꯃꯃꯥꯡꯉꯩꯗꯒꯤ ꯂꯩꯔꯛꯂꯕ ꯃꯁꯥꯟꯅ ꯑꯃꯅꯤ꯫ ꯁꯒꯣꯜ ꯀꯥꯡꯖꯩ, ꯁꯒꯣꯜ ꯀꯥꯡꯖꯩ ꯁꯦ ꯍꯤ ꯗꯒꯤ ꯑꯥꯙꯨꯅꯤꯛ ꯍꯥꯏꯕꯗꯤ ꯍꯧꯖꯤꯛ ꯃꯇꯝꯒꯤ ꯃꯣꯗꯔꯟꯒꯤ ꯑꯣꯏꯕ ꯈꯦꯜ ꯃꯁꯥꯟꯅ ꯄꯣꯂꯣꯒꯤ ꯎꯠꯄꯠꯇꯤ ꯍꯨꯏ ꯑꯣꯏꯔꯛꯈꯤꯕꯅꯤ꯫ ꯁꯒꯣꯜ ꯀꯥꯡꯖꯩꯗꯒꯤ ꯍꯧꯖꯤꯛ ꯃꯇꯝꯒꯤ ꯑꯣꯏꯕ ꯃꯁꯥꯟꯅ ꯄꯣꯂꯣ ꯍꯥꯏꯕꯁꯦ ꯑꯣꯏꯔꯛꯈꯤꯕꯅꯤ꯫ ꯏꯁ ꯈꯦꯜ ꯀꯥ, ꯃꯁꯤꯒꯤ ꯃꯁꯥꯟꯅ ꯑꯁꯤꯒꯤ ꯍꯥꯏꯕꯗꯤ ꯄꯣꯂꯣꯒꯤ ꯎദ്ꯒꯝ ꯁ꯭ꯊꯥꯟ ꯍꯧꯔꯛꯐꯝ ꯃꯐꯝ ꯑꯁꯦ ꯃꯅꯤꯄꯨꯔ ꯍꯦ, ꯃꯅꯤꯄꯨꯔꯅꯤ꯫ ꯑꯕ, ꯍꯧꯖꯤꯛꯇꯤ, ꯌꯦ, ꯃꯁꯦ, ꯃꯁꯤꯒꯤ ꯃꯁꯥꯟꯅ ꯑꯁꯦ ꯑꯟꯇꯔꯔꯥꯁꯇ꯭ꯔꯤꯌ ꯍꯥꯏꯕꯗꯤ ꯏꯟꯇꯔꯅꯦꯁꯅꯦꯜ ꯈꯦꯜ ꯃꯁꯥꯟꯅ ꯕꯟ ꯒꯌꯥ ꯍꯦ ꯑꯣꯏꯈ꯭ꯔꯦ꯫ ꯍꯧꯖꯤꯛꯇꯤ ꯄꯣꯂꯣ ꯍꯥꯏꯕ ꯃꯁꯥꯟꯅ ꯑꯁꯦ ꯏꯟꯇꯔꯅꯦꯁꯅꯦꯜꯒꯤ ꯑꯣꯏꯕ ꯃꯁꯥꯟꯅ ꯑꯣꯏꯈ꯭ꯔꯦ꯫ ꯁꯒꯣꯜ ꯀꯥꯡꯖꯩ, ꯁꯒꯣꯜ ꯀꯥꯡꯖꯩ, ꯗꯣ, ꯑꯅꯤ, ꯗꯂꯣꯡ, ꯒ꯭ꯔꯨꯞ, ꯀꯦ ꯕꯤꯆ, ꯃꯔꯛꯇ, ꯈꯦꯂꯥ ꯖꯥꯇꯥ ꯍꯦ ꯁꯥꯟꯅꯩ꯫ ꯁꯒꯣꯜ ꯀꯥꯡꯖꯩ ꯍꯥꯏꯕꯁꯦ ꯒ꯭ꯔꯨꯞ ꯑꯅꯤꯒꯤ ꯃꯔꯛꯇ ꯁꯥꯟꯅꯩ꯫ ꯄ꯭ꯔꯇꯌꯦꯛ, ꯇꯣꯉꯥꯟ ꯇꯣꯉꯥꯟꯕ, ꯗꯜ ꯃꯦ, ꯒ꯭ꯔꯨꯞꯇ, ꯁꯥꯠ ꯁꯥꯠ ꯍꯥꯏꯗꯤ ꯇꯔꯦꯠ ꯇꯔꯦꯠ, ꯈꯤꯂꯥꯔꯤ, ꯁꯥꯟꯅꯔꯣꯏ, ꯍꯣꯇꯦ ꯍꯦ ꯂꯩ꯫ ꯇꯣꯉꯥꯟ ꯇꯣꯉꯥꯟꯕ ꯒ꯭ꯔꯨꯞꯁꯤꯡꯗ ꯁꯥꯟꯅꯔꯣꯏ ꯃꯁꯤꯡ ꯇꯔꯦꯠ ꯇꯔꯦꯠ ꯂꯩ꯫ ꯈꯤꯂꯥꯔꯤ, ꯁꯥꯟꯅꯔꯣꯏꯅ, ꯑꯄꯅꯦ ꯑꯄꯅꯦ, ꯃꯁꯥ ꯃꯁꯥꯒꯤ, ꯘꯣꯔꯦ ꯄꯔ, ꯁꯒꯣꯜꯗ, ꯕꯦꯊꯀꯔ, ꯐꯝꯂꯒ, ꯒꯦꯟꯗ ꯁꯦ, ꯕꯣꯜꯅ, ꯈꯦꯜꯇꯦ ꯍꯦ ꯁꯥꯟꯅꯩ꯫ ꯁꯥꯟꯅꯔꯣꯏꯁꯤꯡꯅ ꯃꯁꯥ ꯃꯁꯥꯒꯤ ꯁꯒꯣꯜꯗ ꯐꯝꯂꯒ ꯕꯣꯜ ꯁꯥꯟꯅꯩ꯫ ꯌꯦ ꯈꯦꯜ, ꯃꯁꯤꯒꯤ ꯃꯁꯥꯟꯅ ꯑꯁꯦ ꯈꯨꯂꯦ ꯃꯩꯗꯥꯟ ꯃꯦ ꯍꯥꯏꯗꯤ ꯑꯍꯥꯡꯕ ꯂꯝꯄꯥꯛꯇ ꯈꯦꯂꯥ ꯖꯥꯇꯥ ꯍꯦ ꯁꯥꯟꯅꯩ꯫ ꯃꯁꯤꯒꯤ ꯃꯁꯥꯟꯅ ꯑꯁꯦ ꯑꯍꯥꯡꯕ ꯂꯝꯄꯥꯛꯇ ꯁꯥꯟꯅꯩ꯫ ꯏꯁ ꯈꯦꯜ ꯀꯦ ꯂꯤꯌꯦ, ꯃꯁꯤꯒꯤ ꯏꯁ ꯈꯦꯜꯒꯤ ꯃꯁꯤꯒꯤ ꯃꯁꯥꯟꯅ ꯀꯦ ꯂꯤꯌꯦꯒꯤꯗꯃꯛ ꯒꯣꯜ ꯀꯥ ꯒꯣꯜ ꯆꯟꯕꯒꯤ ꯈꯝꯕꯥ ꯄꯤꯂꯔ ꯅꯍꯤ ꯍꯣꯇꯥ ꯂꯩꯇꯦ꯫ ꯃꯁꯤꯒꯤ ꯃꯁꯥꯟꯅ ꯑꯁꯤꯒꯤꯗꯃꯛꯇ ꯒꯣꯜ ꯆꯟꯐꯝ ꯖꯒꯥ, ꯒꯣꯜ ꯆꯟꯕꯒꯤ ꯄꯤꯂꯔ ꯂꯩꯇꯦ꯫ ꯁꯤꯃꯥ ꯔꯦꯈꯥ ꯍꯥꯏꯗꯤ ꯕꯥꯎꯟꯗ꯭ꯔꯤꯒꯤ ꯂꯥꯏꯟ ꯑꯗꯣ ꯒꯣꯜ ꯔꯦꯈꯥ ꯍꯣꯇꯦ, ꯒꯣꯜ ꯆꯟꯕꯒꯤ ꯂꯥꯏꯟ ꯑꯣꯏ꯫ ꯕꯥꯎꯟꯗ꯭ꯔꯤꯗ ꯁꯤꯡꯉꯤꯕ ꯂꯥꯏꯟ ꯑꯗꯨꯅ ꯒꯣꯜ ꯆꯟꯕꯒꯤ ꯂꯥꯏꯟ ꯑꯣꯏ꯫ दोनों ओर के, दोनों ꯍꯥꯏꯕꯗꯤ ꯑꯅꯤ, ओर के ꯃꯥꯏꯀꯩ, ꯃꯥꯏꯀꯩ ꯑꯅꯤꯃꯛꯀꯤ खिलाड़ी ꯁꯥꯟꯅꯔꯣꯏꯁꯤꯡꯅ किसी भी ꯑꯃꯍꯦꯛꯇ गोल रेखा में ꯒꯣꯜ ꯆꯟꯕꯒꯤ ꯂꯥꯏꯟꯗ गेंद को ꯕꯣꯜꯕꯨ ले जा सकते हैं, ꯕꯣꯜꯕꯨ ꯄꯨꯔꯒ ꯆꯠꯄ ꯌꯥꯏ꯫ गेंद द्वारा ꯕꯣꯜꯅ सीमा रेखा पार करने पर, सीमा रेखा ꯍꯥꯏꯕꯗꯤ ꯕꯥꯎꯟꯗ꯭ꯔꯤ ꯂꯥꯏꯟ ꯑꯗꯣ पार करने पर ꯂꯥꯟꯊꯣꯛꯈꯤꯕ ꯃꯇꯝꯗ गोल माना जाता है, ꯒꯣꯜ ꯆꯜꯂꯦ ꯍꯥꯏꯅ ꯂꯧꯅꯩ꯫ ꯕꯣꯜ ꯑꯗꯨꯅ ꯕꯥꯎꯟꯗ꯭ꯔꯤ ꯂꯥꯏꯟ ꯍꯦꯛ ꯂꯥꯟꯈꯤꯕ ꯃꯇꯝꯗ ꯒꯣꯜ ꯆꯜꯂꯦ ꯍꯥꯏꯅ ꯂꯧꯅꯩ꯫ प्रत्येक खिलाड़ी के, ꯇꯣꯉꯥꯟ ꯇꯣꯉꯥꯟꯕ ꯁꯥꯟꯅꯔꯣꯏꯒꯤ हाथ में ꯍꯥꯏꯕꯗꯤ ꯃꯈꯨꯠꯇ एक ꯑꯃ छड़ी ꯆꯩ होती है, ꯆꯩ ꯑꯃ ꯂꯩ, ꯏꯁꯝ ꯁꯝꯅ ꯆꯩꯁꯨꯒꯨꯝꯕ ꯑꯃ ꯄꯥꯏ꯫ इसे ꯃꯁꯤꯕꯨ ꯀꯥꯡꯖꯩ ꯀꯥꯡꯍꯨ कहते हैं, ꯃꯁꯤꯕꯨ ꯑꯩꯈꯣꯏꯅ ꯀꯥꯡꯖꯩ ꯀꯥꯡꯍꯨ ꯀꯧꯏ꯫ संक्षेप में ꯍꯥꯏꯕꯗꯤ ꯏꯁꯝ ꯁꯝꯅ इसे ꯀꯥꯡꯖꯩ भी कहते हैं, ꯏꯁꯝ ꯁꯝꯅ ꯃꯁꯤꯕꯨ ꯀꯥꯡꯖꯩ भी कहते हैं ꯍꯥꯏꯕꯗꯤ ꯀꯥꯡꯖꯩ ꯍꯥꯏꯅꯁꯨ ꯀꯧꯅꯩ꯫ ꯀꯥꯡꯖꯩ का हत्था, ꯀꯥꯡꯖꯩꯒꯤ ꯈꯨꯠ ꯄꯥꯏꯐꯝꯒꯤ ꯖꯒꯥ ꯑꯗꯣ बेंत का ꯍꯥꯏꯕꯗꯤ ꯂꯤꯒꯤ ꯑꯣꯏ꯫ ꯀꯥꯡꯖꯩꯒꯤ ꯈꯨꯠ ꯄꯥꯏꯐꯝ ꯖꯒꯥ ꯑꯗꯨꯅ ꯂꯤꯒꯤ ꯑꯣꯏ꯫ गेंद मारने के सिरे, गेंद ꯍꯥꯏꯗꯤ ꯕꯣꯜ, मारने के ꯍꯥꯏꯗꯤ ꯌꯩꯅꯅꯕꯒꯤ सिरे का हिस्सा ꯍꯥꯏꯕꯗꯤ ꯃꯇꯥꯏ ꯊꯪꯕꯒꯤ ꯑꯔꯣꯏꯕ ꯁꯔꯨꯛ ꯑꯗꯨꯕꯨꯅ लकड़ी का ꯑꯀꯪꯕ ꯎꯒꯤ होता है, ꯑꯀꯪꯕ ꯎꯒꯤ ꯑꯣꯏ꯫ ꯕꯣꯜ ꯌꯩꯅꯅꯕ ꯑꯔꯣꯏꯕ ꯃꯇꯣꯟꯒꯤ ꯁꯔꯨꯛ ꯑꯗꯨꯕꯨꯅ ꯑꯀꯪꯕ ꯎꯒꯤ ꯑꯣꯏ꯫ ꯁꯒꯣꯜ ꯀꯥꯡꯖꯩ, ꯁꯒꯣꯜ ꯀꯥꯡꯖꯩ खेल में ꯃꯁꯥꯟꯅꯗ प्रयुक्त ꯁꯤꯖꯤꯟꯅꯔꯤꯕ गेंद को ꯕꯣꯜꯕꯨ मणिपुरी में ꯃꯅꯤꯄꯨꯔꯤ ꯂꯣꯟꯗ ꯀꯥꯡꯗ꯭ꯔꯨꯝ कहा जाता है, ꯀꯥꯡꯗ꯭ꯔꯨꯝ ꯍꯥꯏꯅ ꯀꯧꯏ꯫ ꯁꯒꯣꯜ ꯀꯥꯡꯖꯩꯗ ꯁꯤꯖꯤꯟꯅꯔꯤꯕ, ꯁꯒꯣꯜ ꯀꯥꯡꯖꯩ ꯍꯥꯏꯕ ꯃꯁꯥꯟꯅ ꯑꯁꯤꯗ ꯁꯤꯖꯤꯟꯅꯔꯤꯕ ꯕꯣꯜ ꯑꯁꯤꯕꯨꯅ ꯃꯩꯇꯩꯂꯣꯟꯗ, ꯃꯅꯤꯄꯨꯔꯤ ꯂꯣꯟꯗ ꯀꯥꯡꯗ꯭ꯔꯨꯝ ꯍꯥꯏꯅ ꯈꯪꯅꯩ꯫ ये ꯃꯁꯦ बांस की ꯍꯥꯏꯕꯗꯤ ꯋꯥꯒꯤ सूखी ꯑꯀꯪꯕ जड़ से ꯃꯎꯗꯒꯤ बनी होती है, ꯁꯦꯝꯈꯤ, ꯁꯦꯝꯂꯤꯕꯅꯤ꯫ और ꯑꯃꯁꯨꯡ हल्की होती है, ꯑꯃꯁꯨꯡ ꯌꯥꯡꯏ꯫ ꯀꯥꯡꯗ꯭ꯔꯨꯝ ꯑꯁꯦ ꯋꯥꯒꯤ ꯑꯀꯪꯕ ꯃꯎꯗꯒꯤ ꯁꯦꯝꯃꯤ ꯑꯃꯁꯨꯡ ꯏꯌꯥꯡ ꯌꯥꯡꯏ꯫ प्रत्येक खिलाड़ी, ꯇꯣꯉꯥꯟ ꯇꯣꯉꯥꯟꯕ ꯁꯥꯟꯅꯔꯣꯏꯁꯤꯡ, घुटने ꯍꯥꯏꯕꯗꯤ ꯈꯨꯎ, के ꯒꯤ, ऊपर ꯃꯊꯛ, तक ꯐꯥꯎꯕ, ꯇꯣꯉꯥꯟ ꯇꯣꯉꯥꯟꯕ ꯁꯥꯟꯅꯔꯣꯏꯁꯤꯡꯅ ꯈꯨꯔꯨꯒꯤ ꯃꯊꯛ ꯐꯥꯎꯕ धोती ꯐꯩꯖꯣꯝ पहनता है ꯐꯩꯖꯣꯝ ꯁꯦꯠꯂꯤ꯫ सिर पर ꯀꯣꯛꯇꯅ बड़ी ꯑꯆꯧꯕ पगड़ी ꯍꯥꯏꯗꯤ ꯀꯣꯌꯦꯠ बांधी जाती है ꯀꯣꯌꯦꯠ ꯌꯦꯜꯂꯤ, ꯀꯣꯛꯇꯅ ꯑꯆꯧꯕ ꯀꯣꯌꯦꯠ ꯌꯦꯜꯂꯤ꯫ इसके ऊपर ꯃꯁꯤꯒꯤ ꯃꯊꯛꯇꯅ एक ꯑꯃ पतला ꯑꯄꯥꯕ पट्टीनुमा ꯍꯥꯏꯗꯤ ꯄꯇꯤꯒꯤ ꯃꯑꯣꯡꯗ ꯂꯩꯕ कपड़ा ꯐꯤ चिबूक तक ꯈꯗꯥꯡ ꯐꯥꯎꯕ बांधा जाता है ꯈꯗꯥꯡ ꯐꯥꯎꯕ ꯀꯤꯁꯜꯂꯤ꯫ ꯀꯣꯌꯦꯠꯀꯤ ꯃꯊꯛꯇ ꯑꯄꯥꯕ ꯄꯇꯤꯒꯤ ꯃꯑꯣꯡꯗ ꯂꯩꯕ ꯐꯤ ꯑꯃ ꯈꯗꯥꯡ ꯐꯥꯎꯕ ꯌꯦꯠꯂꯤ꯫ इस खेल के लिए, इस खेल ꯃꯁꯤꯒꯤ ꯃꯁꯥꯟꯅ के लिए ꯒꯤꯗꯃꯛ विशेष रूप से ꯊꯣꯏꯗꯣꯛꯄ ꯃꯑꯣꯡꯗ तैयार की गई ꯁꯦꯝ ꯁꯥꯔꯕ जीन, ꯖꯤꯟ ꯍꯥꯏꯕꯗꯤ ꯑꯩꯈꯣꯏꯅ ꯁꯒꯣꯜ ꯇꯣꯡꯕ ꯃꯇꯝꯗ ꯁꯒꯣꯜꯒꯤ ꯃꯊꯛꯇ ꯊꯥꯔꯤꯕ ꯐꯝꯅꯅꯕ ꯐꯤꯗꯥ ꯑꯗꯨꯕꯨ ꯑꯩꯈꯣꯏꯅ ꯖꯤꯟ ꯍꯥꯏꯅ ꯈꯪꯅꯩ ꯍꯤꯟꯗꯤꯗ꯫ ꯖꯤꯟ ꯑꯗꯨ घोड़े के पीठ पर, घोड़े ꯍꯥꯏꯕꯗꯤ ꯁꯒꯣꯜꯒꯤ पीठ पर ꯃꯅꯪꯒꯟꯗ कसी जाती है ꯃꯅꯪꯒꯟꯗ ꯑꯃꯨꯛ ꯀꯤꯁꯤꯜꯂꯤ꯫ ꯁꯒꯣꯜ ꯀꯥꯡꯖꯩ के लिए, ꯁꯒꯣꯜ ꯀꯥꯡꯖꯩ के लिए ꯍꯥꯏꯕꯗꯤ ꯒꯤꯗꯃꯛ प्रत्येक खिलाड़ी ꯇꯣꯉꯥꯟ ꯇꯣꯉꯥꯟꯕ ꯁꯥꯟꯅꯔꯣꯏꯁꯤꯡ ꯑꯗꯣ को ꯕꯨ एक अच्छा ꯍꯥꯏꯗꯤ ꯑꯐꯕ घुड़सवार ꯁꯒꯣꯜ ꯊꯧꯕ ꯍꯩꯕ होना ꯑꯣꯏꯕ आवश्यक है ꯗꯔꯀꯥꯔ ꯑꯣꯏ꯫ ꯁꯒꯣꯜ ꯀꯥꯡꯖꯩꯒꯤꯗꯃꯛꯇ ꯇꯣꯉꯥꯟ ꯇꯣꯉꯥꯟꯕ ꯁꯥꯟꯅꯔꯣꯏꯁꯤꯡ ꯑꯗꯣ ꯁꯒꯣꯜ ꯊꯧꯕ ꯍꯩꯕ ꯃꯤꯁꯛ ꯑꯃ ꯑꯣꯏꯕ ꯌꯥꯝꯅ ꯗꯔꯀꯥꯔ ꯑꯣꯏ꯫ ꯑꯁꯨꯝꯅ ꯇꯧꯗꯅ ꯁꯒꯣꯜ ꯀꯥꯡꯖꯩ ꯍꯥꯏꯕ ꯄꯔꯥꯁꯦ ꯃꯇꯥꯡ ꯑꯁꯤꯗ ꯂꯣꯏꯁꯤꯟꯈꯤ꯫